ꯉꯥꯄ꯭ꯔꯨꯝ ꯑꯗꯨ ꯐꯥꯔꯨꯕꯗꯒꯤ ꯎꯏꯁꯤꯜꯂꯝꯕ ꯂꯩꯍꯥꯎꯁꯅꯥꯒꯤ ꯃꯤꯠ ꯑꯅꯤ ꯑꯗꯨ ꯄꯥꯡꯊꯣꯔꯛꯏ꯫ ꯑꯗꯨꯒ ꯂꯩꯍꯥꯎꯁꯅꯥ ꯂꯩꯃꯨ ꯑꯗꯨ ꯌꯦꯡ ꯑꯁꯨꯝꯅ ꯍꯥꯏ, "ꯑꯩ ꯉꯥꯄ꯭ꯔꯨꯝ ꯁꯤꯡꯖꯨ ꯆꯥꯒꯅꯤ꯫ ꯉꯥꯄ꯭ꯔꯨꯝ ꯁꯤꯡꯖꯨ ꯆꯥꯗ ꯂꯥꯛꯇꯕꯒꯤ ꯌꯥꯔꯣꯏ꯫ ꯉꯥꯄ꯭ꯔꯨꯝ ꯁꯤꯡꯖꯨ ꯀꯗꯥꯏ? ꯑꯩꯒꯤ ꯉꯥꯄ꯭ꯔꯨꯝ ꯁꯤꯡꯖꯨ?" ꯂꯩꯍꯥꯎꯁꯅꯥꯒꯤ ꯃꯈꯨꯠꯇ ꯄꯥꯏꯔꯤꯕ ꯉꯥꯄ꯭ꯔꯨꯝ ꯑꯗꯨ ꯂꯩꯃꯨ ꯑꯗꯨꯅ ꯃꯨꯟꯈ꯭ꯔꯤ꯫ ꯑꯗꯨꯒ ꯇꯣꯡꯒꯣꯜ ꯁꯦꯒꯥꯏꯕ ꯑꯃꯒꯤ ꯃꯅꯨꯡꯗ ꯍꯥꯞꯆꯤꯜꯂꯤ꯫ ꯂꯥꯏ ꯑꯗꯨꯅ ꯉꯥꯄ꯭ꯔꯨꯝ ꯑꯗꯨ ꯃꯨꯟꯈꯤꯕꯗꯨꯗ ꯂꯩꯍꯥꯎꯁꯅꯥ ꯑꯗꯨ ꯌꯥꯝꯅ ꯁꯥꯎꯅꯤꯡꯏ꯫ ꯃꯥꯁꯨ ꯈꯣꯡ ꯑꯗꯨꯗ ꯆꯣꯡꯁꯤꯟꯈ꯭ꯔꯤ꯫ ꯑꯗꯨꯒ ꯃꯁꯥ ꯄꯨꯝꯕ ꯑꯗꯨ ꯂꯩꯈꯣꯝ ꯂꯩꯅꯥꯡ ꯏꯇꯩ ꯇꯩ ꯉꯥꯄ꯭ꯔꯨꯝ ꯐꯥꯅꯕ ꯍꯣꯠꯅꯔꯛꯂꯤ꯫ ꯂꯩꯃꯨ ꯑꯗꯨꯒ ꯃꯈꯣꯏ ꯑꯅꯤ ꯑꯗꯨ ꯉꯥꯄ꯭ꯔꯨꯝ ꯐꯥꯕ ꯑꯗꯨꯗ ꯑꯉꯝ ꯇꯥꯟꯅꯩ꯫ ꯏꯆꯤꯛ ꯍꯨꯟꯕ ꯑꯍꯤꯡꯒꯤ ꯃꯃꯩ ꯑꯗꯨꯗ ꯂꯩꯍꯥꯎꯁꯅꯥ ꯑꯗꯨ ꯂꯥꯏ ꯑꯃꯥꯡꯕ ꯂꯩꯃꯨ ꯑꯗꯨꯒ ꯇꯥꯏꯕꯪ ꯋꯥꯈꯜ ꯇꯥꯗꯕ ꯃꯈꯩ ꯑꯗꯨꯃꯛ ꯆꯔꯣꯠ ꯍꯥꯕꯨꯡ ꯅꯥꯀꯜꯒꯤ ꯈꯣꯡ ꯑꯗꯨꯗ ꯉꯥꯄ꯭ꯔꯨꯝ ꯑꯗꯨ ꯐꯥꯔꯤ꯫ ꯑꯗꯨꯝꯅ ꯇꯧꯗꯨꯅ ꯂꯩꯔꯤꯉꯩ ꯆꯔꯣꯠ ꯍꯥꯕꯨꯡ ꯃꯔꯛꯇꯨꯗꯒꯤ ꯈꯨꯔꯨꯝ ꯇꯣꯡꯕ ꯅꯤꯄꯥ ꯑꯍꯨꯝꯈꯛ ꯃꯈꯨꯠꯇ ꯆꯩꯁꯨ ꯄꯥꯏ ꯀꯣꯛ ꯀꯣꯛ ꯍꯥꯏꯗꯨꯅ ꯊꯣꯔꯛꯏ꯫ ꯑꯃꯅ ꯐꯩꯖꯣꯝ ꯑꯉꯧꯕ, ꯑꯉꯥꯡꯕ, ꯑꯃꯨꯕ ꯃꯆꯨ ꯃꯈꯜ ꯑꯍꯨꯝ ꯑꯣꯏꯅ ꯁꯦꯠꯇꯨꯅ ꯅꯨꯄꯥ ꯑꯍꯨꯝ ꯑꯗꯨꯅ ꯏꯁꯤꯠꯂꯤꯕ ꯈꯣꯡ ꯑꯗꯨꯒꯤ ꯃꯄꯥ ꯑꯗꯨꯃꯛꯇꯗ ꯂꯥꯛꯂꯤ꯫ ꯑꯗꯨꯒ ꯂꯩꯃꯥꯡ ꯑꯃꯗꯤ ꯂꯩꯍꯥꯎꯁꯅꯥꯅ ꯂꯩꯔꯤꯕ ꯃꯗꯨꯒꯤ ꯃꯄꯥ ꯑꯗꯨꯃꯛꯇꯗ ꯂꯦꯞꯂꯔꯤ꯫ ꯑꯗꯨꯝꯅ ꯅꯤꯄꯥ ꯑꯍꯨꯝꯗꯨ ꯂꯥꯛꯄꯗꯒꯤ ꯉꯥꯄ꯭ꯔꯨꯝ ꯐꯥꯔꯝꯕ ꯂꯥꯏꯃꯨ ꯑꯗꯨ ꯃꯥꯡꯈ꯭ꯔꯤ꯫ ꯂꯥꯏꯃꯨ ꯑꯗꯨ ꯃꯥꯡꯈ꯭ꯔꯕ ꯃꯇꯨꯡ ꯂꯩꯍꯥꯎꯁꯅꯥꯅ ꯋꯥꯈꯜ ꯇꯥꯔꯛꯄ ꯃꯇꯝꯁꯤꯗ ꯃꯍꯥꯛꯅ ꯈꯣꯡ ꯑꯁꯤꯗ ꯏꯁꯤꯠꯇꯨꯅ ꯂꯩꯔꯝꯕꯗꯨ ꯃꯁꯤ ꯈꯜꯂꯨꯕꯗ ꯃꯍꯥꯛ ꯉꯛꯆꯗꯕ ꯉꯝꯖꯗꯦ꯫ ꯇꯁꯦꯡꯅꯃꯛꯀꯤꯗꯤ ꯃꯥꯒꯤ ꯃꯤꯠꯃꯥꯡꯗ ꯂꯦꯞꯂꯤꯕ ꯅꯨꯄꯥ ꯑꯍꯨꯝ ꯑꯗꯨ ꯂꯥꯏ ꯑꯐꯕꯅꯤ꯫ ꯑꯗꯨꯕꯨ ꯃꯥꯒꯤ ꯃꯃꯤꯠꯇꯗꯤ ꯅꯤꯄꯥ ꯑꯍꯨꯝ ꯑꯗꯨ ꯃꯍꯥꯛꯀꯤ ꯃꯕꯨꯡ ꯑꯍꯜ, ꯌꯥꯏꯃ, ꯑꯇꯣꯝꯕ ꯑꯣꯏꯅ ꯎꯍꯜꯂꯔꯤ꯫ ꯃꯕꯨꯡꯁꯤꯡ ꯑꯗꯨ ꯃꯈꯨꯠꯇ ꯎꯆꯥꯟ ꯃꯩꯔꯥ ꯑꯃꯃꯝ ꯄꯥꯏꯗꯨꯅ ꯂꯩꯔꯤ꯫ ꯃꯐꯤ ꯃꯔꯣꯜꯁꯤꯡ ꯑꯗꯨꯁꯨ ꯏꯃꯣꯠ ꯃꯣꯠꯂꯤ꯫ ꯂꯩꯈꯣꯝ ꯂꯩꯌꯥꯡ ꯀꯌꯥ ꯑꯃꯁꯨ ꯏꯇꯩ ꯇꯩꯕꯒꯨꯝ, ꯄꯨꯟꯅ ꯏꯁꯤꯠꯄ ꯂꯥꯛꯄꯒꯨꯝ ꯃꯍꯥꯛꯀꯤ ꯋꯥꯈꯜꯗ ꯈꯟꯈ꯭ꯔꯤ꯫ ꯃꯥꯒꯤ ꯃꯃꯤꯠꯇ ꯃꯕꯨꯡ ꯑꯍꯜ ꯑꯗꯨꯅ, "ꯂꯩꯍꯥꯎꯁꯅꯥ, ꯏꯆꯜꯗꯤ ꯉꯥ ꯐꯥꯕ ꯏꯁꯤꯠꯄꯗꯨ ꯊꯧꯅꯥ ꯌꯥꯝꯅ ꯐꯩ꯫ ꯏꯕꯨꯡꯁꯨ ꯈꯪꯏ꯫ ꯑꯗꯨ ꯅꯣꯡꯃ ꯂꯥꯛꯂꯒ ꯐꯖꯅ ꯐꯥꯔꯁꯤ꯫ ꯉꯁꯤꯒꯤꯗꯤ ꯊꯦꯡꯂꯤ, ꯍꯟꯅꯕ ꯇꯧꯔꯁꯤ꯫" ꯂꯩꯍꯥꯎꯁꯅꯥꯒꯤ ꯃꯁꯥ ꯑꯗꯨ ꯇꯔꯪ ꯃꯂꯪ ꯑꯃꯗ ꯏꯆꯠ ꯆꯠꯂꯤꯕꯅꯤ꯫ ꯀꯔꯝꯅ ꯃꯐꯝ ꯑꯁꯤꯗ ꯏꯁꯤꯠꯇꯨꯅ ꯂꯩꯔꯝꯂꯤꯕꯅꯣ? ꯑꯃꯝ ꯑꯊꯦꯡꯗ ꯑꯃꯨꯛꯇꯁꯨ ꯀꯩꯗꯧꯅꯨꯡꯗ ꯏꯁꯤꯠꯄ ꯆꯠꯇ꯭ꯔꯤꯕꯅꯤ꯫ ꯉꯁꯤ ꯏꯁꯤꯠꯂꯝꯂꯤꯕꯁꯤꯗ ꯃꯍꯥꯛꯀꯤ ꯃꯁꯥ ꯑꯗꯨ ꯑꯉꯛꯄ ꯀꯌꯥ ꯑꯃꯁꯨ ꯐꯥꯎꯖꯩ꯫ ꯆꯥꯛ ꯆꯥꯕ ꯇꯣꯛꯂꯕ ꯃꯇꯨꯡ ꯉꯥꯏꯍꯥꯛ ꯀꯩꯗꯧꯈꯤꯒꯦ ꯇꯨꯝꯕ ꯆꯪꯈꯤꯕꯗꯥꯏ꯫ ꯇꯨꯝꯕ ꯆꯪꯈ꯭ꯔꯕ ꯃꯇꯨꯡ ꯃꯍꯥꯛꯅ ꯃꯇꯧ ꯀꯔꯝ ꯃꯐꯝ ꯑꯁꯤꯗ ꯏꯁꯤꯠꯇꯨꯅ ꯂꯩꯔꯝꯂꯤꯕꯅꯣ? ꯃꯁꯤ ꯈꯜꯂꯨꯕꯗ ꯋꯥꯍꯪꯅ ꯆꯌꯣꯝꯆꯥ ꯃꯁꯥ ꯑꯗꯨ ꯆꯤꯡꯅꯔꯞ ꯀꯌꯥ ꯑꯃꯁꯨ ꯐꯥꯎꯖꯩ꯫ ꯂꯩꯍꯥꯎꯁꯅꯥ ꯃꯥꯒꯤ ꯃꯤꯠꯇ ꯃꯕꯨꯡ ꯑꯣꯏꯅ ꯎꯔꯤꯕ ꯅꯤꯄꯥ ꯑꯍꯨꯝ ꯑꯗꯨꯒꯤ ꯃꯥꯡ ꯊꯥꯗꯨꯅ ꯃꯌꯨꯝ ꯌꯧꯅꯕ ꯂꯥꯛꯏ꯫ ꯅꯤꯄꯥ ꯑꯍꯨꯝ ꯑꯗꯨꯒꯤ ꯃꯔꯛꯇ ꯑꯃꯅ, "ꯏꯆꯟ, ꯌꯦꯡꯉꯨ ꯍꯣꯏ, ꯑꯩꯈꯣꯏꯅ ꯃꯤꯉꯣꯟꯗꯒꯤ ꯂꯣꯡ ꯑꯁꯤ ꯇꯨꯃꯤꯟꯅ ꯋꯥꯏꯔꯨꯔꯤ꯫ ꯃꯥꯃ ꯊꯝꯕ ꯍꯣꯏꯗ ꯂꯣꯡꯁꯤ ꯊꯤꯜꯂꯝꯂꯒꯦ꯫ ꯃꯈꯣꯏꯗ ꯍꯌꯦꯡ ꯅꯣꯡꯉꯥꯜꯂꯛꯄꯗ ꯃꯍꯥꯛꯇꯤ ꯉꯟꯇꯥꯅ ꯉꯥ ꯐꯥꯕ ꯆꯠꯄꯅꯤ꯫ ꯁꯣꯏꯗꯅ ꯊꯤꯔꯛꯀꯅꯤ꯫ ꯑꯩꯈꯣꯏ ꯑꯍꯨꯝ ꯊꯤꯟꯗꯣꯛꯂꯨꯔꯒꯦꯀꯣ, ꯑꯗꯨꯒ ꯌꯨꯝꯗ ꯆꯪꯂꯛꯂꯒꯦ꯫ ꯅꯪꯁꯨ ꯅꯪꯒꯤ ꯀꯥꯗ ꯇꯨꯃꯤꯟꯅ ꯆꯪꯂꯒ ꯇꯨꯝꯂꯨꯔꯣꯀꯣ꯫ ꯅꯕꯨꯡ ꯑꯇꯩꯗꯨ ꯅꯤꯡꯉꯥꯏꯗꯨꯅ ꯇꯨꯝꯍꯧꯕꯅꯤ꯫ ꯑꯃꯨꯛ ꯍꯧꯗꯣꯛꯂꯨꯔꯅꯨꯀꯣ꯫ ꯑꯩꯈꯣꯏ ꯑꯍꯨꯝꯒ ꯉꯥ ꯐꯥꯕ ꯆꯠꯂꯤ ꯇꯥꯔꯕꯗꯤ ꯑꯩꯈꯣꯏꯁꯨ ꯅꯪꯕꯨ ꯄꯨꯏ ꯍꯥꯏꯗꯨꯅ ꯑꯃꯨꯛ ꯁꯣꯏꯗꯅ ꯆꯩꯕ ꯇꯥꯔꯦ꯫" ꯂꯩꯍꯥꯎꯁꯅꯥ ꯑꯗꯨ ꯈꯨꯟ ꯀꯣꯟꯕ ꯂꯥꯏꯅꯤꯄꯥ ꯑꯍꯨꯝ ꯑꯗꯨꯅ ꯃꯕꯨꯡ ꯁꯥꯗꯨꯅ ꯃꯌꯨꯝꯗ ꯊꯤꯟꯕꯤꯔꯝꯂꯒ ꯃꯈꯣꯏꯁꯨ ꯊꯣꯛꯈ꯭ꯔꯤ꯫ ꯂꯩꯍꯥꯎꯁꯅꯥ ꯃꯐꯤ ꯍꯣꯡꯗꯣꯛꯂꯒ ꯇꯨꯃꯤꯟꯅ ꯃꯍꯥꯛꯀꯤ ꯅꯤꯉꯣꯜ ꯀꯥ ꯑꯗꯨꯗ ꯆꯪꯈ꯭ꯔꯤ꯫ ꯑꯗꯨꯒ ꯀꯣꯛꯀ ꯃꯣꯟꯒ ꯇꯥꯏꯅꯈꯤꯕꯗ ꯃꯍꯥꯛꯇꯤ ꯑꯗꯨꯃꯛ ꯏꯁꯤ ꯁꯤꯈꯩ ꯑꯗꯨꯃꯛ ꯇꯨꯝꯊꯈ꯭ꯔꯤ꯫ ꯑꯁꯣꯝꯗꯅ ꯀꯝꯗꯧꯔꯤ? ꯑꯍꯤꯡ ꯑꯁꯤꯗ ꯏꯅꯨꯡꯉꯥꯟꯕꯤ ꯑꯗꯨ ꯃꯍꯥꯛꯀꯤ ꯃꯁꯥꯗ ꯐꯥꯎꯖꯩ꯫ ꯏꯅꯨꯡꯉꯥꯟꯕꯤꯅ, "ꯑꯩꯅ ꯇꯧꯕ ꯊꯕꯛꯁꯤ ꯌꯨꯡꯒꯦ ꯈꯜꯂꯤꯕ ꯃꯐꯝ ꯑꯁꯤꯗ ꯌꯨꯡꯒꯗꯕꯅꯤ꯫ ꯑꯗꯨꯕꯨ ꯀꯗꯥꯏꯗ ꯌꯨꯡꯂꯤꯕꯅꯣ ꯇꯧꯔꯤꯕꯁꯤ? ꯃꯐꯝ ꯆꯥꯗ꯭ꯔꯤ꯫ ꯏꯆꯥꯕꯨ ꯃꯤꯅꯨꯡꯁꯤ ꯂꯩꯇꯅ ꯐꯨꯔꯛꯈꯤꯕꯁꯤꯒꯤ ꯍꯥꯏꯔꯨꯔꯕꯗꯤ ꯇꯧꯒꯦ ꯈꯜꯂꯤꯕ ꯊꯕꯛ ꯑꯁꯤ ꯍꯦꯟꯗꯣꯛ ꯄꯥꯊꯣꯛꯅ ꯃꯥꯏ ꯄꯥꯛꯄ ꯌꯥꯔꯕꯅꯤ꯫ ꯑꯗꯨꯕꯨ ꯀꯗꯥꯏꯗꯅꯣꯃ ꯁꯣꯏꯔꯤ꯫ ꯑꯌꯦꯠꯄ ꯑꯃꯁꯨ ꯌꯥꯎꯔꯤ꯫ ꯂꯩꯍꯥꯎꯁꯅꯥ, ꯅꯍꯥꯛ ꯊꯛ ꯏꯆꯥꯅꯨꯄꯥ ꯑꯃꯈꯛ ꯌꯥꯎꯖꯕꯁꯤ ꯂꯨ ꯀꯣꯛꯄꯗ ꯂꯦꯟ ꯇꯥꯔꯤ꯫ ꯉꯁꯤꯒꯤ ꯑꯍꯤꯡꯁꯤꯗ ꯑꯩꯅ ꯇꯧꯔꯤꯕ ꯃꯍꯩꯁꯤꯒꯤ ꯍꯥꯏꯔꯨꯔꯕꯗꯤ ꯅꯪ ꯉꯥꯎꯗꯨꯅ ꯋꯥꯈꯜ ꯁꯣꯏꯗꯨꯅ ꯂꯝꯕꯤ ꯂꯝꯖꯥꯎꯗ ꯆꯠꯄ ꯌꯥꯔꯕꯅꯤ꯫ ꯑꯗꯨꯕꯨ ꯀꯃꯥꯏꯅ ꯇꯧꯔꯤꯕꯅꯣ ꯈꯪꯗꯦ꯫ ꯑꯩꯅ ꯇꯧꯔꯤꯕꯁꯤ ꯏꯄꯥꯟ ꯍꯦꯛ ꯄꯥꯟꯗꯦꯗ꯫ ꯑꯍꯤꯡ ꯆꯨꯞꯄ ꯇꯧꯖꯔꯨꯕ ꯊꯕꯛꯀꯤ ꯃꯥꯏ ꯄꯥꯛꯀꯗ꯭ꯔꯥ ꯈꯜꯂꯨꯔꯒ ꯏꯃꯥꯏꯁꯤ ꯈꯨꯖꯤꯟꯕꯨ ꯈꯨꯖꯤꯜꯂꯦꯗ ꯇꯧꯔꯤꯕꯁꯤ꯫ ꯂꯩꯍꯥꯎꯁꯅꯥ ꯍꯥꯏꯕꯤ ꯇꯧꯉꯝꯕꯤ꯫ ꯑꯗꯨꯕꯨ ꯑꯩ ꯉꯁꯤ ꯃꯥꯏꯊꯤꯔꯦ ꯍꯥꯏꯗꯨꯅꯁꯨ ꯂꯦꯝꯅ ꯇꯣꯛꯂꯣꯏ꯫ ꯍꯌꯦꯡ ꯉꯟꯇꯥꯅ ꯆꯥꯛꯉꯟ ꯆꯥꯔꯒ ꯀꯛꯆꯤꯡ ꯈꯨꯅꯧ ꯆꯠꯂꯨꯒꯦ꯫ ꯂꯩꯍꯥꯎꯁꯅꯥꯁꯤ ꯍꯦꯛ ꯑꯩꯅ ꯂꯩꯈꯣꯛꯇꯒꯤ ꯊꯨꯗꯦꯛꯄ ꯉꯝꯗ꯭ꯔꯕ, ꯑꯩ ꯉꯝꯗ꯭ꯔꯤꯕꯨꯛ ꯇꯨꯃꯤꯟꯅ ꯂꯩꯔꯣꯏ꯫ ꯏꯅꯨꯡ ꯇꯩꯅ ꯉꯥꯟꯕꯤ, ꯏꯅꯨꯡ ꯉꯥꯟꯕꯤꯅꯤ꯫ ꯈꯥꯏꯗꯦꯝ ꯏꯅꯨꯡ ꯉꯥꯟꯕꯤ ꯑꯩꯗꯤ ꯃꯝꯗꯨꯅꯒ ꯂꯩꯕ ꯌꯥꯗꯧ ꯅꯠꯇꯦ꯫ ꯃꯥꯏꯊꯤꯕ ꯀꯔꯤꯅꯣ ꯄꯨꯟꯁꯤ ꯑꯁꯤꯗ ꯑꯃꯨꯛꯇ ꯐꯥꯎꯕ ꯈꯪꯖꯗ꯭ꯔꯤ꯫ ꯍꯌꯦꯡ ꯍꯦꯛ ꯅꯣꯡꯉꯥꯟꯕꯒ ꯏꯆꯦ ꯑꯄꯥꯕꯤ ꯎꯅꯔꯨꯒꯅꯤ꯫ ꯍꯦ ꯍꯦ, ꯑꯩꯅ ꯀꯗꯥꯏꯕꯨ ꯉꯝꯒꯦ ꯍꯥꯏꯕꯗꯨ ꯌꯦꯡꯉꯨ꯫ ꯃꯇꯝꯗꯨꯗ ꯁꯛ ꯐꯖꯕꯤ ꯂꯩꯍꯥꯎꯁꯅꯥ꯫ ꯃꯊꯪꯒꯤ ꯅꯨꯃꯤꯠꯅꯤ꯫ ꯅꯣꯡꯉꯥꯟꯕꯒ ꯂꯩꯍꯥꯎꯁꯅꯥ ꯑꯗꯨ ꯉꯔꯥꯡ ꯑꯍꯤꯡꯒꯤ ꯊꯧꯗꯣꯛ ꯑꯗꯨꯗ ꯂꯩꯋꯥ ꯇꯤꯟꯋꯥꯅ ꯃꯔꯝ ꯑꯣꯏꯔꯒ ꯉꯥꯏꯍꯥꯛꯀꯤ ꯃꯤꯇ꯭ꯔꯪꯅ ꯊꯣꯛꯍꯟꯕ ꯈꯨꯠꯁꯦꯝꯒꯤ ꯊꯧꯗꯣꯛ ꯑꯣꯏꯕꯅ ꯃꯍꯥꯛꯇꯤ ꯀꯥꯎꯈ꯭ꯔꯦ꯫ ꯂꯩꯍꯥꯎꯁꯅꯥ ꯑꯗꯨ ꯆꯥꯛꯈꯨꯝ ꯐꯥꯎꯕꯗ ꯃꯕꯨꯡꯁꯤꯡ ꯑꯗꯨꯅ ꯆꯪꯍꯟꯕ ꯅꯠꯇꯦ꯫ ꯂꯩꯕꯥꯛ ꯂꯩꯅ ꯃꯕꯨꯡꯁꯤꯡ ꯑꯗꯨ ꯌꯦꯡꯂꯒ ꯑꯁꯨꯝꯅ ꯆꯩꯔꯤ, "ꯅꯆꯟꯅꯨꯄꯤ ꯅꯥꯏꯇꯣꯝ ꯁꯥꯠꯄꯤꯁꯤ ꯅꯈꯣꯏ ꯃꯌꯥꯝ ꯆꯪꯗꯅ ꯀꯟꯈꯠꯃꯟꯈꯤꯕꯅ ꯍꯌꯦꯡꯋꯥꯏ ꯃꯌꯨꯝ ꯄꯥꯜꯂꯒ ꯆꯟꯅꯗꯗꯅꯀꯣ ꯍꯜꯂꯛꯄ ꯁꯣꯏꯔꯣꯏ꯫ ꯅꯈꯣꯏ ꯃꯇꯝ ꯑꯗꯨꯗ ꯀꯞꯄꯨꯀꯣ ꯅꯣꯏ꯫ ꯆꯥꯛꯈꯨꯝꯒꯤ ꯊꯕꯛ ꯑꯃꯠꯇꯁꯨ ꯍꯩꯔꯔꯣꯏ ꯍꯥꯏꯕꯅꯤ꯫ ꯅꯈꯣꯏꯅꯦ ꯍꯥꯏꯕꯤꯗꯦ ꯍꯥꯏꯅꯤꯀꯣ꯫ ꯇꯨꯡꯗ ꯌꯥꯝꯅ ꯅꯨꯡꯉꯥꯏꯔꯛꯑꯣꯏ꯫" ꯂꯩꯕꯥꯛꯂꯩꯒꯤ ꯋꯥꯗꯨ ꯇꯥꯔꯒ ꯃꯕꯨꯡ ꯌꯥꯏꯃ ꯑꯗꯨꯅ, "ꯏꯃꯥꯁꯨ ꯅꯨꯄꯤꯅꯤ꯫ ꯅꯨꯄꯤ ꯍꯥꯏꯕꯁꯤꯗꯤ ꯄꯣꯛꯂꯛꯄꯗꯒꯤ ꯏꯗ ꯌꯥꯎꯖꯔꯛꯂꯕ ꯆꯥꯛꯊꯣꯡ ꯐꯥꯎꯁꯨꯒꯤ ꯊꯕꯛꯅꯤ꯫ ꯏꯆꯜ ꯑꯁꯤ ꯅꯨꯡꯗ ꯍꯩꯔꯤꯕꯅꯤ꯫ ꯑꯩꯈꯣꯏꯅ ꯏꯆꯟ ꯑꯃꯈꯛꯇꯅꯤ꯫ ꯑꯁꯤ ꯍꯥꯏꯅ ꯇꯧꯍꯟꯗꯕꯁꯨ ꯍꯌꯦꯡꯋꯥꯏ ꯅꯤꯄꯥ ꯃꯌꯨꯝꯗ ꯇꯧꯖꯔꯨꯕꯗꯨꯅ ꯃꯈꯜ ꯑꯃꯅꯤ꯫ ꯍꯧꯖꯤꯛꯀꯤꯗꯤ ꯃꯕꯨꯡ ꯇꯔꯦꯠ ꯊꯕꯥꯇꯣꯟ ꯂꯩꯔꯤ꯫ ꯀꯔꯤꯒꯤ ꯋꯥꯔꯨꯒꯅꯤ?" ꯂꯩꯕꯥꯛꯂꯩ ꯃꯆꯥꯅꯨꯄꯥ ꯇꯔꯦꯠ ꯑꯗꯨꯒ ꯃꯥꯟꯅꯕ ꯇꯟꯗꯨꯅ ꯉꯥꯏꯍꯥꯛ ꯑꯣꯟꯁꯤꯟꯅꯔꯝꯂꯒ ꯃꯥꯅ ꯇꯧꯒꯗꯕ ꯊꯕꯛꯁꯤꯡ ꯑꯗꯨ ꯇꯧꯈ꯭ꯔꯤ꯫ ꯂꯩꯍꯥꯎꯁꯅꯥꯗꯤ ꯃꯥꯒꯤ ꯆꯔꯩ ꯐꯤ ꯁꯥꯕꯗꯨꯗ ꯃꯥꯏ ꯑꯣꯟꯁꯤꯜꯂꯤ꯫ ꯃꯉꯥꯜꯁꯅꯥ ꯑꯗꯨꯁꯨ ꯐꯤꯍꯧ ꯀꯩꯔꯥꯛ ꯊꯥꯔꯤꯉꯩ ꯃꯇꯥꯅ ꯁꯥꯕ ꯆꯔꯩ ꯐꯤꯁꯥ ꯑꯗꯨ ꯌꯦꯡꯅꯤꯡꯃꯟꯈꯤꯕꯅ ꯅꯨꯡꯊꯤꯜ ꯑꯗꯨꯗ ꯆꯝꯄ꯭ꯔꯥ ꯃꯁꯨꯡ ꯈꯥꯏꯗꯨꯅ ꯊꯨꯝ ꯃꯣꯔꯣꯛ ꯅꯤꯡꯊꯤꯅ ꯍꯥꯞꯂꯒ ꯆꯥꯃꯤꯟꯅꯔꯨꯒꯦ ꯈꯟꯗꯨꯅ ꯍꯔꯥꯎ ꯍꯔꯥꯎ ꯄꯨꯔꯛꯏ꯫ ꯌꯥꯏꯔꯤꯄꯣꯛ ꯃꯥꯏꯀꯩ ꯑꯁꯣꯝꯗ ꯆꯔꯩ ꯐꯤ ꯁꯥꯕ ꯍꯩꯕꯗ ꯃꯃꯤꯡ ꯆꯠꯂꯤꯕ ꯂꯩꯍꯥꯎꯁꯅꯥꯅꯤ꯫ ꯂꯩꯍꯥꯎꯁꯅꯥ ꯃꯉꯥꯜꯁꯅꯥ ꯂꯥꯛꯄ ꯎꯕꯗ ꯄꯨꯛꯅꯤꯡ ꯀꯤꯁꯤ ꯊꯣꯛꯆꯩ꯫ ꯃꯉꯥꯜꯁꯅꯥꯅ ꯂꯩꯍꯥꯎꯁꯅꯥꯒꯤ ꯁꯥꯕ ꯂꯣꯏꯁꯤꯟꯗ꯭ꯔꯤꯕ ꯆꯔꯩ ꯐꯤ ꯑꯗꯨ ꯌꯦꯡ ꯑꯁꯨꯝꯅ ꯍꯥꯏ, "ꯏꯇꯥꯒꯤ ꯐꯤ ꯃꯌꯦꯛ ꯈꯨꯐꯖꯁꯤꯗꯤ, ꯂꯨꯔꯕ ꯂꯥꯏꯖ ꯏꯄꯥꯛꯇ ꯉꯥꯅꯨ ꯊꯥꯡꯒꯣꯡ ꯃꯆꯥ ꯀꯌꯥ ꯑꯃꯅ ꯁꯥꯟꯅꯕꯗꯨ ꯃꯥꯜꯂꯤꯗ꯫ ꯃꯈꯜ ꯃꯊꯦꯜ, ꯑꯁ, ꯃꯆꯨ ꯃꯃꯦꯜꯀꯥꯁꯤ ꯀꯌꯥꯗ ꯍꯛꯇꯨꯅ ꯁꯥꯕ ꯆꯔꯩ ꯐꯤ ꯑꯁꯤꯒꯤ ꯈꯨꯐꯖ ꯑꯁꯤꯗꯤꯀꯣ, ꯍꯥꯏꯅꯤꯡꯉꯥꯏ ꯂꯩꯇꯅ ꯐꯖꯩ꯫" ꯂꯩꯍꯥꯎꯁꯅꯥꯅ, "ꯍꯥ, ꯊꯥꯒꯠꯂꯨ, ꯊꯥꯒꯠꯂꯨ, ꯅꯪꯇ ꯉꯥꯏꯔꯦꯀꯣ ꯑꯩꯕꯨ ꯊꯥꯒꯠꯄꯤꯕꯁꯤ꯫" ꯃꯉꯥꯜꯁꯅꯥꯅ, "ꯋꯥꯍꯩ ꯀꯣꯠꯁꯤ ꯑꯃꯠꯇ ꯀꯣꯠꯍꯧꯗ꯭ꯔꯕꯗꯤ ꯆꯥꯕ ꯇꯨꯝꯒꯗꯕ ꯃꯥꯟꯗꯦ꯫ ꯊꯥꯒꯠꯂꯦ ꯏꯁꯧ ꯂꯥꯡꯉꯤ, ꯊꯥꯒꯠꯇꯦ ꯃꯁꯧꯏ꯫ ꯈꯪꯖ ꯂꯥꯛꯆꯗ꯭ꯔꯦꯗ ꯑꯩꯈꯣꯏ, ꯀꯥꯂꯤꯐꯨ ꯀꯥꯟꯗ꯭ꯔꯤꯐꯨ꯫" ꯂꯩꯍꯥꯎꯁꯅꯥꯅ, "ꯏꯇꯥ ꯃꯉꯥꯜꯁꯅꯥ, ꯑꯩꯗꯤ ꯏꯀꯥꯎ ꯀꯥꯎꯏ꯫ ꯍꯌꯦꯡꯗꯤ ꯌꯥꯏꯔꯤꯄꯣꯛꯀꯤ ꯈ꯭ꯋꯥꯏꯗꯒꯤ ꯆꯥꯎꯕ ꯊꯝꯕꯥꯜꯅꯨ ꯀꯩꯊꯦꯜꯗ ꯄꯥꯡꯊꯣꯛꯄ ꯀꯤꯍꯣꯝ ꯀꯨꯝꯍꯩ ꯅꯠꯇ꯭ꯔꯥ? ꯑꯁ, ꯑꯩꯗꯤ ꯑꯃꯨꯛꯇꯗꯨ ꯆꯠꯂꯨꯗ꯭ꯔꯤ꯫ ꯍꯌꯦꯡꯗꯤ ꯆꯠꯂꯨꯁꯤ ꯏꯇꯥ꯫" ꯃꯉꯥꯜꯁꯅꯥꯅ, "ꯀꯤꯍꯣꯝ ꯆꯥꯅꯤꯡꯉꯤꯔꯣ?" ꯂꯩꯍꯥꯎꯁꯅꯥꯅ, "ꯎꯝ, ꯆꯥꯅꯤꯡꯉꯤ꯫" ꯃꯉꯥꯜꯁꯅꯥꯅ, "ꯂꯥꯎꯃꯟ ꯂꯥꯛꯃꯟꯈ꯭ꯔꯦꯍꯦ, ꯂꯥꯏꯃ꯫ ꯀꯔꯤ ꯂꯩꯁꯥꯕꯤꯅꯣ ꯁꯤꯕꯣ? ꯀꯤꯍꯣꯝꯗꯣ ꯑꯩꯈꯣꯏꯗꯁꯨ ꯌꯥꯝꯅ ꯂꯩꯍꯧꯏ, ꯄꯨꯕꯤꯔꯛꯀꯦꯀꯣ ꯍꯣꯔꯦꯟ꯫" ꯂꯩꯍꯥꯎꯁꯅꯥ ꯃꯉꯥꯜꯁꯅꯥꯒꯤ ꯋꯥꯍꯩꯗꯨꯗ ꯈꯣꯏꯗꯧ ꯊꯤꯠꯈ꯭ꯔꯦ꯫ ꯀꯤꯍꯣꯝꯒꯤ ꯃꯇꯥꯡ ꯑꯗꯨꯗ ꯃꯃꯤꯠ ꯃꯅꯥ ꯑꯗꯨ ꯁꯨꯛꯇꯣꯛꯏ ꯁꯥꯎꯅꯤꯡꯕꯅ꯫ ꯂꯩꯍꯥꯎꯁꯅꯥꯅ, "ꯌꯥꯔꯦ, ꯑꯩ ꯀꯤꯍꯣꯝꯒ ꯑꯃꯠꯇ ꯆꯥꯖꯅꯤꯡꯗ꯭ꯔꯦ, ꯄꯨꯛ ꯊꯟꯒꯠꯂꯦ꯫ ꯅꯪꯒꯤ ꯀꯤꯍꯣꯝ ꯑꯗꯨ ꯄꯨꯔꯛꯇ꯭ꯔꯕꯁꯨ ꯌꯥꯔꯅꯤ꯫ ꯑꯗꯨꯒ ꯍꯌꯦꯡꯗꯨ ꯆꯠꯇ꯭ꯔꯕꯁꯨ ꯌꯥꯔꯅꯤ꯫ ꯆꯔꯩ ꯐꯤꯗꯨꯝ ꯁꯥꯔꯒ ꯂꯩꯔꯒꯦ꯫" ꯂꯩꯍꯥꯎꯁꯅꯥꯒꯤ ꯃꯑꯣꯡ ꯃꯇꯧ ꯑꯗꯨꯗ ꯅꯣꯛꯊꯣꯔꯛꯏ ꯃꯉꯥꯜꯁꯅꯥ ꯑꯗꯨ꯫ ꯃꯉꯥꯜꯁꯅꯥꯅ, "ꯃꯤꯅ ꯐꯥꯒꯤ ꯇꯧꯏꯁꯨ ꯈꯪꯗꯦ, ꯁꯣꯛꯇꯣꯛꯄꯒ ꯄꯩꯊꯣꯛꯄꯒ ꯃꯆꯤꯜꯁꯤ ꯍꯦꯛꯇ ꯍꯥꯟꯅ ꯇꯧꯏ꯫ ꯑꯣꯛꯇꯧꯅ ꯍꯦꯛ ꯇꯧꯔꯗꯅ ꯃꯆꯤꯜꯅꯦꯅ꯫" ꯃꯉꯥꯜꯁꯅꯥ ꯑꯗꯨ ꯍꯧꯅ ꯍꯧꯅ ꯅꯣꯛꯏ꯫ ꯄꯥꯎꯈꯨꯝ ꯋꯥꯠꯇꯕꯤ ꯂꯩꯍꯥꯎꯁꯅꯥꯅ, "ꯑꯩꯁꯨ ꯁꯥꯎꯁꯤꯟꯅꯕꯅꯤ, ꯏꯇꯥꯅ ꯀꯔꯤ ꯍꯥꯏꯔꯛꯀꯦ ꯌꯦꯡꯒꯦꯗꯅ꯫" ꯅꯨꯃꯤꯠꯇꯣ ꯑꯁꯨꯝꯅ ꯍꯧꯈ꯭ꯔꯦ꯫ ꯅꯨꯡꯉꯥꯏꯅ ꯋꯥꯔꯤ ꯁꯥꯟꯅꯔꯝꯂꯒ ꯃꯉꯥꯜꯁꯅꯥꯁꯨ ꯃꯌꯨꯝꯗ ꯍꯟꯈ꯭ꯔꯦ꯫ ꯅꯨꯃꯤꯗꯥꯡ ꯋꯥꯏꯔꯝ ꯑꯗꯨ ꯏꯔꯥꯡ ꯂꯥꯡꯏ꯫ ꯂꯩꯍꯥꯎꯁꯅꯥ ꯑꯗꯨ ꯃꯃꯥ ꯑꯃꯗꯤ ꯃꯕꯨꯡ ꯇꯔꯦꯠꯀꯤ ꯑꯌꯥꯕ ꯑꯗꯨ ꯂꯧꯔꯤ꯫ ꯍꯌꯦꯡꯒꯤ ꯅꯨꯃꯤꯠꯇ ꯀꯤꯍꯣꯝ ꯆꯥꯕ ꯑꯃꯗꯤ ꯀꯤꯍꯣꯝ ꯀꯨꯝꯍꯩ ꯌꯦꯡꯕ ꯑꯗꯨ ꯇꯨꯝꯂꯝꯗꯥꯏꯒꯤ ꯃꯤꯀꯨꯞ ꯑꯗꯨꯗ ꯃꯥꯒꯤ ꯅꯤꯡꯉꯣꯜ ꯀꯥ ꯑꯗꯨꯗ ꯍꯌꯦꯡꯒꯤ ꯅꯨꯃꯤꯠꯁꯤꯗ ꯃꯤꯌꯥꯝ ꯃꯔꯛꯇ ꯂꯥꯏꯕꯛ ꯐꯕꯗꯒꯤ ꯏꯕꯨꯡ ꯆꯤꯡꯂꯦꯝꯕꯗꯨ ꯊꯦꯡꯅꯔꯕꯗꯤ ꯐꯒꯅꯤꯗꯀꯣ꯫ ꯏꯕꯨꯡ ꯆꯤꯡꯂꯦꯝꯕ ꯃꯍꯥꯛ ꯊꯦꯡꯅꯔꯕꯗꯤ ꯊꯃꯣꯏꯗ ꯐꯥꯎꯔꯤꯕ ꯅꯨꯡꯁꯤꯕꯁꯤ ꯐꯣꯡꯗꯣꯛꯍꯧꯔꯒꯦ꯫ ꯃꯤꯅ ꯍꯥꯟꯅ ꯍꯥꯏꯗ꯭ꯔꯤꯉꯩ ꯑꯩꯅ ꯍꯥꯟꯅ ꯍꯥꯏꯍꯧꯔꯒꯦ꯫ ꯀꯤꯍꯣꯝꯕꯨꯗꯤ ꯀꯔꯤꯒꯤ ꯆꯥꯅꯤꯡꯂꯨꯅꯤ? ꯁꯨꯞꯅꯇꯪꯒꯤ ꯀꯤꯍꯣꯝꯗ ꯅꯃꯥ ꯊꯣꯡꯕꯅꯤ꯫ ꯍꯌꯦꯡꯗꯤ ꯊꯃꯣꯏꯁꯤ ꯏꯔꯥꯡ ꯀꯩꯊꯦꯜ ꯀꯥꯔꯨꯒꯦ꯫ ꯍꯦ ꯁꯦꯝꯕꯤꯕ ꯃꯄꯨ, ꯄꯥꯈꯪ ꯑꯣꯏꯕ ꯃꯥꯒ ꯍꯌꯦꯡꯒꯤ ꯅꯨꯃꯤꯠꯇ ꯊꯦꯡꯅꯍꯟꯕꯤꯌꯨꯀꯣ꯫" ꯑꯁꯤ ꯍꯥꯏꯔꯒ ꯇꯨꯝꯊꯈ꯭ꯔꯦ, ꯅꯨꯡꯉꯥꯏꯔꯕ ꯋꯥꯈꯜ ꯑꯃꯗ ꯂꯩꯍꯥꯎꯁꯅꯥꯗꯨ꯫ ꯃꯊꯪꯒꯤ ꯅꯨꯃꯤꯠ ꯌꯥꯏꯔꯤꯄꯣꯛ ꯃꯥꯏꯀꯩꯗ ꯑꯌꯨꯛ ꯑꯉꯟꯕꯗꯒꯤ ꯏꯔꯥꯡ ꯂꯥꯡꯏ꯫ ꯃꯥꯏꯀꯩ ꯀꯌꯥ ꯀꯌꯥꯗꯒꯤ ꯍꯩꯔꯥꯡ ꯀꯤꯍꯣꯝ ꯀꯩꯊꯦꯜ ꯀꯥꯔꯛꯂꯤ꯫ ꯉꯥꯔꯤꯌꯥꯟꯆꯤꯡ ꯋꯥꯏꯊꯧ ꯆꯤꯡꯗꯒꯤ ꯄꯨꯊꯔꯛꯄ ꯀꯤꯍꯣꯝꯁꯤꯡ ꯑꯗꯨꯅ ꯄꯔꯦꯡ ꯁꯥꯅ ꯊꯦꯟꯗꯨꯅ ꯊꯝꯕꯗꯤ ꯄꯨꯛꯅꯤꯡ ꯍꯨꯅ ꯐꯖꯩ꯫ ꯌꯥꯏꯔꯤꯄꯣꯛ ꯊꯝꯕꯥꯜꯅꯨ ꯀꯩꯊꯦꯜꯗ ꯃꯤꯅ ꯆꯤꯛꯅ ꯆꯥꯏꯅ ꯉꯝꯗꯦ꯫ ꯑꯉꯥꯡꯗꯒꯤ ꯑꯍꯜ ꯐꯥꯎꯕ ꯃꯤꯁꯤꯡ ꯁꯨꯅ ꯇꯤꯜꯂꯔꯤ꯫ ꯁꯥꯔꯕ ꯅꯨꯡꯁꯥꯒꯤ ꯃꯩꯁꯥ ꯑꯗꯨ ꯆꯪꯕ ꯅꯠꯇꯦ, ꯃꯤꯠꯀꯤ ꯀꯨꯝꯍꯩ ꯍꯥꯏꯕꯗꯨ ꯍꯧꯖꯤꯛꯇꯤ ꯑꯣꯏꯈ꯭ꯔꯦ꯫ ꯃꯕꯨꯡꯁꯤꯡꯒꯤ ꯑꯌꯥꯕ ꯐꯪꯂꯕ ꯂꯩꯍꯥꯎꯁꯅꯥ, ꯃꯇꯥ ꯆꯥꯟꯅꯕꯤ ꯃꯉꯥꯜꯁꯅꯥ, ꯊꯦꯝꯕꯤ, ꯃꯣꯔꯥꯝꯕꯤ, ꯄꯤꯁꯛꯀ ꯂꯣꯏꯅꯗꯨꯅ ꯌꯥꯏꯔꯤꯄꯣꯛ ꯊꯝꯕꯥꯜꯅꯨ ꯀꯩꯊꯦꯜꯗ ꯀꯤꯍꯣꯝ ꯌꯦꯡꯕ ꯂꯥꯛꯏ꯫ ꯄꯥꯈꯪ ꯂꯩꯁꯥꯕꯤ ꯆꯕꯨꯜ ꯆꯕꯨꯜ ꯑꯣꯏꯅꯗꯨꯅ ꯆꯠꯄ ꯎꯔꯒ ꯃꯊꯃꯣꯏꯗ ꯆꯥꯛꯆꯩ, ꯏꯔꯥꯡ ꯀꯌꯥ ꯑꯃꯁꯨ ꯍꯧꯖꯩ꯫ ꯃꯉꯥꯜꯁꯅꯥꯅ, "ꯏꯇꯥꯒꯤꯁꯤ ꯃꯤ ꯅꯣꯛꯅꯔꯤꯔꯣ?" ꯂꯩꯍꯥꯎꯁꯅꯥꯅ, "ꯍꯣꯏ, ꯅꯣꯛꯅꯔꯤꯅꯤ, ꯆꯨꯔꯨꯡꯅꯕ꯫" ꯃꯉꯥꯜꯁꯅꯥꯅ, "ꯐꯖꯕꯗ ꯅꯣꯛꯅꯕꯗꯤ ꯆꯨꯔꯨꯡꯗꯕꯅꯤ, ꯑꯊꯤꯕꯗ ꯅꯣꯛꯅꯕꯗꯤ ꯆꯨꯔꯨꯡꯕꯅꯤ꯫" ꯂꯩꯍꯥꯎꯁꯅꯥꯅ, "ꯍꯩꯄꯥꯗꯤ꯫" ꯃꯉꯥꯜꯁꯅꯥꯅ, "ꯍꯣ, ꯅꯣꯛꯅꯧ, ꯅꯣꯛꯅꯧ, ꯄꯥꯈꯪ ꯂꯩꯁꯥꯕꯤꯁꯤꯡ ꯑꯁꯤ, ꯅꯪꯒꯤꯁꯨ ꯃꯇꯝ ꯂꯥꯛꯅꯕ꯫" ꯂꯩꯍꯥꯎꯁꯅꯥꯅ, "ꯂꯥꯏꯕ ꯍꯤꯡꯆꯥꯕꯤꯁꯤꯡ ꯑꯁꯤꯗꯤ ꯃꯤ ꯅꯣꯛꯅꯕꯕꯨ ꯑꯐꯕ ꯊꯕꯛꯀꯨꯝ꯫" ꯂꯩꯍꯥꯎꯁꯅꯥ ꯑꯗꯨ ꯃꯥꯏꯊꯣꯡꯗ ꯁꯥꯎꯁꯤꯟꯅꯩ, ꯑꯗꯨꯕꯨ ꯃꯅꯨꯡꯗꯗꯤ ꯅꯣꯛꯆꯔꯤꯕꯅꯤ꯫ ꯄꯥꯈꯪ ꯂꯩꯁꯥꯕꯤ ꯖꯨꯔꯥ ꯖꯨꯔꯥ ꯆꯠꯄ ꯎꯔꯒ ꯃꯥꯅ ꯅꯣꯛꯅꯔꯤꯕꯁꯤꯒꯤ ꯃꯔꯝꯗꯤ ꯃꯍꯥꯛꯁꯨ ꯆꯠꯄ ꯐꯪꯅꯕꯅꯤ꯫ ꯂꯩꯍꯥꯎꯁꯅꯥ ꯃꯤꯌꯥꯝ ꯇꯤꯟ ꯃꯔꯛ ꯑꯗꯨꯗ ꯆꯤꯡꯂꯦꯝꯕ ꯌꯥꯎꯕ꯭ꯔꯥ ꯍꯥꯏꯗꯨꯅ ꯀꯣꯏꯊꯤ ꯊꯤ, ꯃꯥꯇꯕꯨ ꯎꯔꯕꯗꯤ ꯍꯥꯏꯗꯨꯅ ꯌꯦꯡꯕꯗ ꯃꯤꯠꯁꯅꯥ ꯑꯅꯤ ꯑꯗꯨ ꯆꯣꯛꯊꯔꯤ꯫ ꯑꯗꯨꯕꯨ ꯍꯟꯕ ꯂꯩꯇꯦ꯫ ꯄꯥꯈꯪ ꯃꯥꯒꯤ ꯅꯨꯡꯉꯣꯟꯕ ꯁꯦꯡꯂꯧ ꯁꯛꯇꯝ ꯑꯗꯨ ꯑꯃꯨꯛꯇꯪ ꯎꯖꯕ ꯐꯪꯂꯕꯗꯤ ꯑꯁꯤ ꯍꯥꯏꯗꯨꯅ ꯇꯥꯏꯕꯪ ꯁꯦꯝ ꯃꯄꯨ ꯃꯍꯥꯛꯄꯨ ꯊꯧꯅꯤꯖꯩ꯫ ꯂꯩꯍꯥꯎꯁꯅꯥ ꯑꯗꯨ ꯀꯤꯍꯣꯝꯁꯤꯡ ꯑꯗꯨ ꯌꯦꯡꯅ ꯌꯦꯡꯅ ꯃꯤꯠꯌꯦꯡ ꯑꯗꯨꯅꯗꯤ ꯀꯣꯏꯊꯤ ꯊꯤꯔꯤꯕꯅꯤ꯫ ꯊꯃꯣꯏꯗ ꯇꯥꯈ꯭ꯔꯕ ꯄꯥꯝꯃꯨ ꯁꯦꯡꯂꯧ ꯁꯛꯇꯝ ꯎꯕ꯭ꯔꯥ ꯀꯣꯏꯌꯦꯡ ꯌꯦꯡꯂꯤꯉꯩ, ꯌꯥꯏꯔꯤꯄꯣꯛ ꯃꯥꯏꯀꯩ ꯑꯁꯤꯗ ꯂꯤꯕꯗꯒꯤ ꯂꯤꯔꯕ ꯄꯥꯈꯪ ꯑꯔꯤꯕ ꯃꯌꯨꯝ ꯄꯥꯟꯕ ꯈꯪꯗꯕ ꯅꯨꯄꯤ ꯑꯉꯥꯡꯒꯤ ꯃꯔꯝꯗ ꯋꯥ ꯌꯥꯝꯅ ꯄꯦꯠꯄ, ꯋꯥ ꯌꯥꯝꯅ ꯌꯥꯝꯒꯟꯕ ꯇꯣꯏꯆꯥꯝꯕꯗꯨ ꯃꯤꯌꯥꯝ ꯃꯔꯛ ꯑꯗꯨꯗ ꯂꯩꯍꯥꯎꯁꯅꯥ ꯑꯃꯗꯤ ꯃꯉꯥꯜꯁꯅꯥ ꯃꯃꯥꯟꯅꯕꯤ ꯃꯌꯥꯝ ꯃꯔꯛꯇ ꯍꯔꯥꯎ ꯃꯊꯣꯏ ꯀꯥꯖꯕꯗꯨ, ꯅꯨꯡꯉꯥꯏꯖꯕꯗꯨ ꯃꯃꯤꯠꯃꯛꯅ ꯎꯔꯤ꯫ ꯇꯣꯏꯖꯥꯝꯕ ꯁꯦꯟꯖꯥꯎ ꯄꯥꯏꯕ ꯑꯃꯨꯁꯅꯥꯒꯤ ꯅꯥꯏꯇꯣꯝ ꯄꯣꯛꯆꯕ ꯃꯆꯥꯅꯨꯄꯥꯅꯤ꯫ ꯇꯣꯏꯖꯥꯝꯕ ꯃꯥꯒꯤ ꯈꯣꯡꯂꯣꯏ ꯇꯔꯦꯠ ꯑꯗꯨꯒ ꯂꯣꯏꯅꯅ ꯅꯤꯡꯗꯨ ꯁꯝꯂꯥꯡ ꯌꯩꯕꯤ ꯃꯃꯥꯟꯅꯕꯤ ꯃꯔꯛꯇ ꯍꯤꯗꯣ ꯍꯤꯔꯥꯎ ꯀꯥꯔꯤꯕꯤ ꯂꯩꯍꯥꯎꯁꯅꯥꯒꯤ ꯃꯅꯥꯛ ꯇꯝꯅ ꯆꯪꯁꯤꯜꯂꯛꯏ꯫ ꯇꯣꯏꯖꯥꯝꯕꯅ ꯂꯩꯍꯥꯎꯁꯅꯥꯒꯤ ꯁꯝꯂꯥꯡꯗꯒꯤ ꯍꯨꯝꯂꯛꯄ ꯁꯝꯕ꯭ꯔꯩ ꯃꯅꯥꯒꯤ ꯆꯤꯡꯍꯤ ꯃꯅꯝ ꯑꯗꯨ ꯅꯝꯂꯨꯕꯗ ꯃꯍꯥꯛꯇꯤ ꯄꯨꯡꯉꯥꯎ ꯍꯦꯛ ꯉꯥꯎꯈ꯭ꯔꯦ꯫ ꯄꯥꯈꯪ ꯀꯨꯏꯅ ꯑꯣꯏꯔꯛꯄꯒꯤ ꯏꯀꯥꯏ ꯈꯪꯗꯕ ꯃꯇꯧ ꯑꯗꯨ ꯉꯁꯤꯁꯨ ꯑꯃꯨꯛ ꯎꯠꯊꯣꯛꯄ ꯍꯧꯔꯛꯂꯤ꯫ ꯇꯣꯏꯖꯥꯝꯕꯅ, "ꯀꯔꯤ ꯈꯨꯐꯖꯅꯤꯒꯦ ꯁꯤꯗꯤ? ꯌꯥꯏꯔꯤꯄꯣꯛ ꯊꯝꯕꯥꯜꯅꯨ ꯍꯥꯏꯕꯗꯨ ꯑꯃꯨꯛ ꯑꯅꯧꯕ ꯃꯄꯣꯛꯀ ꯄꯣꯛꯂꯕ ꯖꯥꯠꯂꯥ?" ꯂꯩꯍꯥꯎꯁꯅꯥꯅ, "ꯈꯪꯗ꯭ꯔꯦꯗ ꯏꯇꯥꯁꯥ, ꯉꯁꯤ ꯑꯩꯒꯤ ꯃꯤꯠꯃꯥꯡ ꯑꯁꯤꯗ ꯂꯦꯞꯂꯤꯕꯁꯤ ꯌꯥꯏꯔꯤꯄꯣꯛ ꯊꯝꯕꯥꯜꯅꯨꯕꯨ ꯀꯜꯂꯛꯈꯤꯕ ꯄꯨꯔꯅꯥꯝ ꯁꯤꯡꯍ ꯁꯦꯂꯨꯡꯕ ꯍꯥꯏꯕꯗꯨ ꯑꯣꯏꯔꯕ ꯖꯥꯠꯂꯥ?" ꯇꯣꯏꯖꯥꯝꯕꯅ, "ꯀꯔꯤ ꯍꯥꯏꯕ ꯏꯕꯦꯝꯃ? ꯃꯌꯦꯛ ꯁꯦꯡꯅ ꯇꯥꯍꯧꯗ꯭ꯔꯤ꯫ ꯌꯥꯏꯔꯤꯄꯣꯛ ꯄꯟꯈꯤꯕꯒꯨꯝ ꯇꯥꯍꯧꯏꯗ꯫ ꯑꯃꯨꯛꯇꯒ ꯍꯥꯏꯕꯤꯕ ꯌꯥꯒꯗ꯭ꯔꯥ ꯑꯔꯣꯏꯕ ꯋꯥꯍꯩꯁꯤꯡ ꯑꯗꯣ?" ꯂꯩꯍꯥꯎꯁꯅꯥꯅ, "ꯅꯥ ꯇꯥꯊꯤꯔꯕꯣꯏꯔꯦ ꯄꯥꯕꯨꯡꯗꯤ, ꯅꯨꯡꯉꯥꯏꯈꯤꯗ꯭ꯔꯦꯗ ꯑꯣꯟꯊꯣꯛꯅ ꯇꯧꯔꯤꯁꯤ꯫" ꯇꯣꯏꯖꯥꯝꯕꯅ, "ꯑꯩꯕꯨ ꯄꯥꯕꯨꯡ ꯀꯥꯏꯅ, ꯏꯕꯦꯝꯃ, ꯐꯔꯕꯁꯨ ꯐꯠꯇ꯭ꯔꯕꯁꯨ ꯑꯩꯁꯤ ꯃꯌꯦꯛ ꯃꯥꯡꯗ꯭ꯔꯤꯕ ꯀꯩꯅꯤ, ꯑꯄꯥꯝꯕ ꯈꯣꯏꯗꯥꯕ ꯐꯪꯗ꯭ꯔꯤ ꯍꯥꯏꯗꯨꯅꯁꯨ ꯍꯧꯖꯤꯛ ꯐꯥꯎꯕ ꯄꯥꯈꯪ ꯑꯁꯦꯡꯕ ꯑꯣꯏꯖꯔꯤ꯫" ꯂꯩꯍꯥꯎꯁꯅꯥꯅ, "ꯄꯥꯈꯪ ꯑꯣꯏꯔꯝꯕꯗꯤ ꯌꯥꯏ, ꯑꯀꯨꯞꯄꯗꯤ ꯈꯪꯖꯗ꯭ꯔꯤ, ꯋꯥꯔꯧ ꯌꯥꯗꯦ, ꯑꯩꯒꯤ ꯃꯤꯠꯇꯗꯤ ꯄꯥꯕꯨꯡ ꯑꯣꯏꯅ ꯎꯔꯤ꯫ ꯄꯨꯛꯇꯣ ꯈꯖꯤꯛ ꯉꯥꯔꯤꯌꯥꯟ ꯆꯤꯡꯒꯤ ꯅꯥꯄꯣꯝ ꯊꯦꯛꯄꯒꯨꯝ ꯇꯧꯔꯤ꯫ ꯆꯤꯡꯒꯤ ꯒꯣꯂꯥꯏ ꯂꯩꯁꯤꯟꯕ ꯃꯥꯜꯂꯤ꯫" ꯇꯣꯏꯖꯥꯝꯕꯒ ꯂꯥꯛꯃꯤꯟꯅꯕ ꯈꯣꯡꯂꯣꯏꯁꯤꯡ ꯑꯗꯨꯒꯤ ꯃꯔꯛꯇ ꯆꯥꯎꯊꯣꯏꯅ, "ꯌꯦꯡꯉꯨ ꯍꯣꯏ ꯅꯨꯄꯤ ꯃꯆꯥ, ꯑꯩꯒꯤ ꯏꯇꯥꯎꯁꯤ ꯄꯥꯈꯪꯅꯤ꯫ ꯁꯥꯡꯂꯕ ꯆꯍꯤ ꯀꯌꯥ ꯄꯥꯈꯪ ꯑꯣꯏꯗꯨꯅ ꯂꯩꯔꯛꯄꯁꯤ ꯃꯥꯒꯤ ꯊꯃꯣꯏꯕꯨ ꯁꯨꯝꯍꯠꯄ ꯉꯝꯕ ꯃꯤꯁꯛ ꯑꯃꯠꯇ ꯐꯥꯎꯕ ꯊꯦꯡꯅꯗ꯭ꯔꯤ꯫ ꯑꯗꯨꯕꯨ ꯉꯁꯤ ꯈꯪꯍꯧꯗꯅ ꯅꯪꯒ ꯊꯦꯡꯅꯔꯨꯕ ꯃꯤꯀꯨꯞ ꯑꯁꯤꯗ ꯅꯍꯥꯛꯀꯤ ꯅꯐꯝꯗ ꯌꯥꯏꯔꯤꯄꯣꯛ ꯊꯝꯕꯥꯜꯅꯨ ꯃꯥꯜꯂꯤ ꯍꯥꯏꯗꯨꯅ ꯍꯥꯏꯔꯤꯕꯁꯤ ꯅꯪꯕꯨ ꯄꯥꯝꯃꯤ, ꯅꯨꯡꯁꯤ ꯍꯥꯏꯔꯤꯕꯅꯤ꯫ ꯃꯥꯗꯤ ꯋꯥ ꯉꯥꯡꯕ ꯍꯩꯖꯗꯕꯅꯤ꯫" ꯃꯉꯥꯁꯅꯥꯅ, "ꯑꯣ, ꯐꯖꯕꯤ ꯂꯣꯟꯗ ꯑꯣꯏꯔꯦ ꯑꯗꯨꯗꯤ?" ꯆꯥꯎꯊꯣꯏꯅ, "ꯐꯖꯕꯤ ꯂꯣꯟꯗꯅꯤ꯫" ꯄꯤꯁꯛꯅ, "ꯐꯖꯕꯤ ꯂꯣꯟꯗꯥꯁꯤꯗꯤ ꯑꯩꯈꯣꯏꯗꯗꯤ ꯆꯟꯅꯗ꯭ꯔꯤ꯫ ꯅꯥꯀꯣꯡ ꯑꯅꯤꯁꯤ ꯄꯪꯒꯗꯧꯔꯤ꯫ ꯇꯥ ꯍꯩ ꯉꯝꯗ꯭ꯔꯤ꯫" ꯊꯦꯝꯕꯤꯅ, "ꯁ꯭ꯋꯥꯏꯁꯦ ꯌꯥꯝꯅ ꯍꯩꯅꯔꯣꯏꯗꯧꯔꯤꯗ꯫ ꯀꯥꯏꯗꯅꯣꯃ ꯆꯠꯍꯧꯔꯁꯤꯕ, ꯏꯇꯥꯆꯥ? ꯈꯣꯏꯃꯨ ꯄꯥꯏꯕ ꯉꯥꯏꯕ꯭ꯔꯥ ꯍꯥꯏꯕꯕꯨ ꯍꯌꯤꯡ ꯑꯣꯏꯅ ꯄꯥꯏꯔꯛꯂꯤ ꯍꯥꯏꯕꯗꯣ ꯇꯧꯔꯤ꯫" ꯇꯣꯏꯖꯥꯝꯕꯅ, "ꯄꯥꯝꯃꯤ ꯅꯨꯡꯁꯤ ꯍꯥꯏꯅ ꯍꯥꯏꯕꯁꯤ ꯀꯔꯤ ꯀꯥꯏꯔꯒꯦ, ꯁꯛꯍꯦꯟꯕꯤꯆꯥ?" ꯃꯉꯥꯁꯅꯥꯅ, "ꯍꯣꯏ, ꯑꯩꯈꯣꯏꯒꯤ ꯏꯅꯦ ꯊꯣꯛꯄꯤ ꯑꯍꯜ ꯂꯩꯃ ꯀꯧꯕꯤ ꯑꯃ ꯂꯩ, ꯃꯌꯨꯝ ꯄꯥꯟꯗ꯭ꯔꯤ, ꯆꯍꯤꯗꯤ 40 ꯌꯧꯔꯦ꯫ ꯑꯗꯨ ꯑꯣꯏꯅ ꯍꯥꯏꯅꯕꯤꯔꯒꯦꯗꯅ, ꯌꯥꯝꯅ ꯆꯥꯁꯤꯟ ꯆꯨꯁꯤꯟꯅꯒꯗꯕꯁꯨ ꯃꯥꯜꯂꯤ ꯍꯌꯦꯡꯋꯥꯏ꯫ ꯑꯩꯈꯣꯏꯒꯤ ꯏꯇꯥꯁꯤꯗꯤ ꯄꯥꯕꯨꯡꯅ ꯆꯥꯟꯅꯗꯣꯏ ꯃꯥꯟꯗꯦ꯫ ꯍꯌꯦꯡꯋꯥꯏ ꯃꯤꯅ ꯂꯨꯍꯣꯡꯐꯝꯗ ꯃꯄꯥ ꯃꯆꯥ ꯃꯥꯜꯂꯤ, ꯃꯤꯅ ꯆꯤꯕꯣꯟ ꯆꯤꯕꯣꯟ ꯉꯥꯡꯅꯕꯗꯣ ꯇꯥ ꯍꯩ ꯌꯦꯡꯕ ꯉꯝꯂꯣꯏ꯫" ꯂꯩꯍꯥꯎꯁꯅꯥꯗꯤ ꯁꯥꯎꯅꯤꯡꯕꯅ ꯃꯃꯥꯏ ꯑꯗꯨ ꯑꯣꯟꯊꯣꯛꯇꯨꯅ ꯑꯆꯠ ꯑꯋꯣꯡꯁꯤꯡ ꯑꯗꯨꯗ ꯌꯦꯡꯗꯨꯅ ꯂꯩꯈ꯭ꯔꯤ꯫ ꯏꯀꯥꯏ ꯈꯪꯗ ꯃꯩꯊꯥꯕ ꯄꯥꯈꯪ ꯁꯥꯔꯤ ꯑꯁꯤꯒ ꯑꯣꯟꯁꯤꯟꯅꯕ ꯇꯟꯗꯨꯅ ꯃꯃꯥꯟꯅꯕꯁꯤꯡ ꯑꯗꯨꯅ ꯃꯥꯒꯤꯗꯃꯛ ꯄꯥꯎꯈꯨꯝ ꯄꯤꯔꯤ꯫ ꯇꯣꯏꯖꯥꯝꯕꯁꯨ ꯍꯟꯕ ꯂꯩꯇꯦ, ꯒꯤꯔꯤ ꯒꯤꯔꯤ ꯍꯦꯛꯇꯃꯛ ꯇꯠꯏ꯫ ꯅꯪꯍꯧꯔꯣꯏ ꯃꯇꯥꯒꯨꯝ ꯌꯥꯕꯨ ꯌꯥꯔꯕꯗꯤ ꯉꯁꯤ ꯊꯦꯡꯅꯔꯤꯕ ꯅꯨꯄꯤ ꯃꯆꯥ ꯑꯁꯤ ꯅꯨꯡꯁꯤ ꯄꯥꯝꯃꯤ, ꯐꯪꯍꯧꯔꯒꯦ ꯃꯇꯥꯒꯨꯝ꯫ ꯃꯈꯣꯏꯁꯤꯡ ꯑꯗꯨ ꯃꯐꯝ ꯑꯗꯨ ꯊꯥꯗꯣꯛꯇꯨꯅ ꯆꯠꯀꯦ ꯇꯧꯕꯁꯨ ꯇꯣꯏꯖꯥꯝꯕꯒꯤ ꯈꯣꯡꯂꯣꯏꯁꯤꯡ ꯑꯗꯨꯅ ꯇꯨꯡ ꯃꯥꯡ ꯊꯥꯠꯇꯨꯅ ꯏꯀꯣꯏ ꯀꯣꯏꯁꯤꯟꯗꯨꯅ ꯂꯩꯈ꯭ꯔꯤ꯫ ꯑꯗꯨꯅ ꯇꯣꯏꯖꯥꯝꯕꯗꯒꯤ ꯅꯥꯊꯩꯗꯨꯅ ꯆꯠꯄꯗꯨ ꯑꯔꯥꯏꯕ ꯑꯃꯗꯤ ꯑꯣꯏꯔꯝꯗꯦ꯫ ꯂꯩꯍꯥꯎꯁꯅꯥꯁꯨ ꯄꯥꯈꯪ ꯑꯔꯤꯕꯗꯨꯒ ꯑꯣꯟꯁꯤꯟꯅꯗꯨꯅ ꯑꯋꯥꯏ ꯑꯈꯨꯝ ꯇꯧꯕꯁꯨ ꯇꯜꯂꯝꯃꯤ꯫ ꯀꯅꯥꯅꯣ ꯑꯃꯠꯇ ꯂꯥꯛꯂꯕꯗꯤ ꯈꯟ ꯀꯣꯏꯌꯦꯡ ꯌꯦꯡꯂꯤꯉꯩ ꯂꯩꯍꯥꯎꯁꯅꯥ ꯑꯗꯨ ꯃꯃꯤꯠ ꯑꯗꯨꯗ ꯆꯤꯡꯂꯦꯝꯕ ꯑꯗꯨ ꯃꯥꯒꯤ ꯃꯃꯥꯟꯅꯕ 10ꯒ ꯂꯣꯏꯅꯗꯨꯅ ꯃꯈꯨꯠꯇ ꯀꯤꯍꯣꯝ ꯄꯥꯏ ꯆꯥꯗꯨꯅ ꯂꯥꯛꯂꯤꯕꯗꯨ ꯎꯔꯤ꯫ ꯃꯗꯨ ꯎꯕꯗ ꯏꯀꯥꯏ ꯏꯀꯤ ꯊꯥꯗꯣꯛꯂꯝ ꯁꯥꯇ꯭ꯔ ꯑꯃꯒ ꯂꯣꯏꯅꯅ ꯃꯤꯌꯥꯝ ꯇꯤꯟꯕ ꯃꯔꯛ ꯑꯗꯨꯗ ꯂꯩꯍꯥꯎꯁꯅꯥ ꯑꯗꯨ ꯀꯣꯏꯔꯥꯎ ꯂꯥꯎꯔꯛꯏ꯫ "ꯃꯥꯟꯖ ꯅꯪꯕꯨ ꯂꯣꯌꯨꯝꯕ, ꯑꯣ ꯇꯥ ꯆꯤꯡꯂꯦꯝꯕ, ꯅꯪꯒꯤ ꯊꯃꯣꯏ ꯆꯤꯡꯁꯥ ꯅꯥꯄꯣꯝꯗ ꯁꯍꯤꯒꯤ ꯄꯥꯃꯦꯟ ꯎꯀꯥꯗ ꯁꯍꯤ ꯂꯩꯒꯨꯝ ꯁꯥꯠꯂꯤꯕꯤ ꯑꯩꯕꯨ ꯍꯨꯟꯗꯣꯛꯂꯝ ꯀꯔꯥꯏꯗꯕꯨ ꯆꯠꯄꯤꯔꯨꯒꯦ? ꯊꯝꯕꯥꯜꯅꯨ ꯀꯩꯊꯦꯜꯗ ꯀꯤꯍꯣꯝ ꯆꯥꯕ ꯄꯨꯕꯤꯅꯤ ꯂꯥꯛꯂꯒ ꯅꯪꯗꯤ ꯅꯈꯣꯏꯁꯤꯡ ꯑꯁꯤꯒ ꯀꯤꯍꯣꯝ ꯆꯥꯗꯨꯅ ꯂꯥꯛꯄ ꯅꯅꯥꯎ ꯑꯣꯏꯕꯤ ꯑꯩꯒꯤ ꯑꯋꯥꯕꯁꯤ ꯈꯪꯁꯤꯟ ꯎꯁꯤꯟꯅꯗꯅ ꯂꯩꯊꯣꯛꯄ ꯉꯝꯃꯤꯗꯀꯣ ꯄꯥꯝꯃꯨꯕ ꯅꯪꯒꯤ ꯊꯃꯣꯏꯁꯤ꯫" ꯑꯁꯨꯝꯅ ꯍꯥꯏꯅꯤ ꯍꯥꯏꯔꯣꯏ ꯈꯪꯗ ꯃꯤꯌꯥꯝ ꯇꯤꯟꯕ ꯃꯔꯛ ꯑꯗꯨꯗ ꯂꯩꯍꯥꯎꯁꯅꯥ ꯑꯗꯨ ꯂꯥꯎꯔꯛꯄꯗꯨꯗ ꯃꯤꯌꯥꯝꯁꯨ ꯉꯛꯏ꯫ ꯆꯤꯡꯂꯦꯝꯕ ꯃꯁꯥꯁꯨ ꯇꯨ ꯆꯨꯡꯈꯤꯕ ꯈꯪꯍꯧꯗꯦ꯫ ꯇꯣꯏꯖꯥꯝꯕꯗꯤ ꯃꯈꯨꯠ ꯑꯗꯨ ꯃꯔꯦꯡ ꯃꯔꯦꯡ ꯆꯠꯏ꯫ ꯊꯥꯁꯤꯟꯗꯨꯅ ꯂꯩꯔꯝꯕꯗꯒꯤ ꯁꯝꯂꯥꯡ ꯅꯤꯡꯗꯨ ꯌꯩꯕꯤ ꯅꯨꯖꯥꯒꯤ ꯁꯥꯌꯣꯟꯗ ꯂꯩꯍꯥꯎꯅ ꯂꯦꯡ ꯂꯦꯡ ꯅꯪꯍꯧꯔꯣꯏ ꯃꯇꯥꯒꯨꯝ ꯆꯦꯟꯁꯤꯜꯂꯛꯏ꯫ ꯈꯨꯗꯥꯡ ꯑꯗꯨ ꯇꯥꯞ ꯄꯥꯏ ꯆꯤꯡꯂꯦꯝꯕꯒꯤ꯫ ꯆꯤꯡꯂꯦꯝꯕꯒꯤ ꯃꯈꯨꯠꯇ ꯄꯥꯏꯔꯤꯕ ꯀꯤꯍꯣꯝ ꯑꯗꯨ ꯂꯧꯔꯒ ꯃꯥꯁꯨ ꯆꯥꯏ꯫ ꯑꯉꯛꯄꯒꯤ ꯀꯨꯝꯍꯩꯅꯤ꯫ ꯂꯩꯍꯥꯎꯁꯅꯥꯅ, "ꯅꯨꯡꯁꯤꯕ, ꯅꯪꯅ ꯌꯥꯇꯣꯡ ꯇꯪꯕ ꯀꯤꯍꯣꯝꯁꯤ ꯅꯅꯥꯎꯁꯨ ꯇꯤꯂꯥꯡ ꯈꯣꯏꯗꯥꯅ ꯆꯤꯟꯗꯝꯂꯤ꯫ ꯂꯩꯃꯟ ꯁꯤꯟꯕꯤ ꯅꯅꯥꯎ ꯑꯣꯏꯖꯔꯒꯦ꯫ ꯌꯥꯏꯔꯤꯄꯣꯛ ꯊꯝꯕꯥꯜꯅꯨ ꯀꯩꯊꯦꯜꯁꯤꯗ ꯑꯈꯪꯁꯅꯨ ꯅꯨꯖꯥ ꯊꯃꯣꯏꯗ ꯐꯥꯎꯔꯤꯕꯁꯤ꯫ ꯅꯨꯡꯁꯤꯕ, ꯉꯥꯏꯍꯥꯛꯀꯤ ꯅꯠꯇꯦ, ꯍꯌꯦꯡꯈꯛꯀꯤ ꯅꯠꯇꯦ, ꯑꯌꯨꯛ ꯅꯨꯡꯊꯤꯜ ꯅꯨꯃꯤꯗꯥꯡ ꯑꯍꯨꯝꯅ ꯂꯩꯔꯤꯉꯩ ꯑꯩꯒꯤ ꯅꯨꯡꯁꯤꯕꯁꯤꯅ ꯂꯩꯖꯔꯁꯅꯨ꯫" ꯂꯩꯍꯥꯎꯁꯅꯥꯒꯤ ꯋꯥꯍꯩꯁꯤꯡ ꯑꯗꯨꯗ ꯆꯤꯡꯂꯦꯝꯕ ꯑꯗꯨ ꯍꯤꯛꯇꯣꯛꯄ ꯉꯝꯖꯗꯦ꯫ ꯃꯥꯕꯨ ꯊꯃꯣꯏ ꯁꯦꯡꯅ ꯅꯨꯡꯁꯤꯖꯕ ꯃꯤꯁꯛ ꯑꯃꯅ ꯃꯥꯡꯗ ꯂꯦꯞꯂꯔꯕꯁꯤꯗ ꯑꯁꯤꯒꯨꯝꯕ ꯇꯥꯟꯖꯥ ꯑꯁꯤ ꯑꯇꯥꯡꯕꯅꯤ꯫ ꯃꯥꯁꯨ ꯉꯁꯤꯗꯤ ꯂꯩꯍꯥꯎꯁꯅꯥꯒꯤ ꯈꯨꯗꯣꯡ ꯏꯟ ꯊꯃꯣꯏꯅ ꯑꯌꯥꯕ ꯄꯤꯈ꯭ꯔꯦ꯫ ꯂꯩꯍꯥꯎꯁꯅꯥꯅ ꯃꯇꯤꯡ ꯐꯨꯗꯣꯛꯄ ꯉꯝꯂꯒ ꯃꯍꯥꯛꯇꯤ ꯀꯔꯤꯒꯤ ꯉꯝꯂꯣꯏ ꯈꯟꯖꯩ꯫ ꯆꯤꯡꯂꯦꯝꯕꯅ, "ꯄꯥꯝꯃꯨꯕꯤ, ꯅꯪꯒꯤ ꯋꯥꯍꯩ ꯈꯨꯗꯤꯡ ꯑꯁꯤꯅ ꯑꯄꯥꯏꯕ ꯂꯩꯆꯤꯜ ꯑꯣꯏꯗꯨꯅ, ꯅꯍꯥꯟ ꯃꯈꯩ ꯄꯂꯦꯞꯐꯝ ꯈꯪꯂꯨꯗ꯭ꯔꯕ ꯑꯩꯁꯤ ꯑꯃꯨꯕ ꯂꯩꯆꯤꯜ ꯑꯣꯏꯗꯨꯅ ꯅꯣꯡ ꯑꯣꯏꯅ ꯈꯤꯛꯊꯗꯨꯅ ꯅꯨꯡꯁꯤ ꯏꯄꯥꯛ ꯏꯌꯥꯏꯗ ꯏꯇꯤꯟꯖꯕ ꯐꯪꯖꯔꯤ꯫ ꯈꯥꯖꯒꯦ ꯁꯝꯕꯜ ꯆꯪꯍꯜꯂꯣꯏ ꯀꯅꯥ, ꯆꯦꯠꯅ ꯄꯨꯟꯖꯒꯦ ꯂꯤꯄꯨꯟ ꯑꯁꯤ, ꯋꯥꯁꯛ ꯆꯦꯠꯄ ꯄꯥꯈꯪ ꯊꯃꯣꯏ ꯑꯣꯏꯖꯒꯦ꯫" ꯂꯩꯍꯥꯎꯁꯅꯥꯅ, "ꯉꯥꯔꯤꯌꯥꯟ ꯆꯤꯡꯁꯥ ꯈꯪꯁꯅꯨ, ꯋꯥꯏꯊꯧ ꯆꯤꯡꯁꯥꯡ ꯈꯪꯁꯅꯨ, ꯋꯥꯏꯊꯧ ꯄꯥꯠꯇ ꯁꯥꯠꯄꯤ ꯊꯔꯣ ꯊꯝꯕꯥꯜꯁꯨ ꯈꯪꯍꯧꯕꯅꯤ꯫ ꯄꯥꯝꯃꯨ ꯃꯄꯥꯎ ꯇꯝꯈ꯭ꯔꯤ, ꯃꯥꯂꯪ ꯏꯄꯣꯝ ꯃꯉꯣꯟꯗ ꯅꯉꯣꯟꯗꯒꯤ ꯍꯦꯟꯕ ꯀꯅꯥ ꯂꯥꯛꯂꯔꯣꯏ꯫ ꯍꯩꯔꯥꯡ ꯀꯤꯍꯣꯝ ꯍꯩꯃꯤꯠ ꯄꯥꯜꯂꯅꯨ, ꯊꯃꯣꯏꯒꯤ ꯑꯔꯦꯞꯄꯗꯨ ꯑꯩ ꯑꯣꯏꯖꯔꯒꯦ꯫" ꯑꯁꯨꯝꯅ ꯆꯤꯡꯂꯦꯝꯕꯗ ꯂꯩꯍꯥꯎꯁꯅꯥ ꯑꯗꯨ ꯑꯣꯏꯅꯖꯩ꯫ ꯅꯨꯔꯥ ꯄꯥꯈꯪ ꯑꯅꯤꯒꯤ ꯅꯨꯡꯁꯤꯅꯕ ꯃꯇꯧ ꯎꯔꯒ ꯑꯎꯕꯁꯤꯡ ꯑꯗꯨ ꯀꯂꯛꯆꯩ꯫ ꯇꯣꯏꯖꯥꯝꯕꯗꯤ ꯃꯩ ꯍꯧꯈꯩ ꯁꯥꯎꯔꯤ꯫ ꯃꯈꯨꯠ ꯑꯗꯨ ꯈꯨꯇꯨꯝ ꯇꯥꯁꯤꯟꯅ ꯇꯣꯏꯖꯥꯝꯕꯅ, "ꯑꯣ, ꯂꯩꯁꯥꯡꯈꯣꯡ ꯍꯤꯗꯦꯟ ꯊꯤꯡꯕꯒꯨꯝ ꯋꯥꯊꯣꯛ ꯑꯃꯗꯤ ꯊꯣꯛꯍꯟꯗꯕ ꯌꯥꯗ꯭ꯔꯦꯗꯅ꯫ ꯑꯁꯤꯗꯤ ꯅꯨꯖꯥ ꯑꯁꯤꯒꯤ ꯍꯥꯡꯇꯛꯇ, ꯃꯍꯥꯛꯇꯤ ꯑꯩꯒꯤꯅꯤ꯫ ꯃꯥꯒꯤ ꯋꯥꯔꯤ ꯋꯥꯈꯣꯡ ꯑꯩꯅ ꯐꯪꯅꯕ ꯁꯣꯏꯗꯅ ꯊꯤꯒꯅꯤ꯫ ꯑꯩꯒꯤ ꯑꯣꯏꯗꯕ ꯌꯥꯗꯦ꯫ ꯑꯣꯏꯗꯅꯁꯨ ꯇꯣꯛꯂꯣꯏ꯫ ꯀꯩꯅꯕꯨ ꯃꯌꯦꯛ ꯃꯥꯡꯉꯤ ꯍꯥꯏꯕ꯭ꯔꯥ? ꯇꯣꯏꯖꯥꯃꯅ ꯇꯣꯏꯍꯟꯗꯅ ꯇꯣꯛꯂꯣꯏ꯫ ꯅꯈꯣꯏ ꯀꯩꯗꯧꯔꯤ? ꯉꯁꯤꯒꯤ ꯅꯨꯃꯤꯠꯁꯤꯗ ꯁꯝꯂꯥꯡ ꯅꯤꯡꯗꯨ ꯌꯩꯕꯤ ꯅꯨꯄꯤ ꯃꯆꯥꯁꯤꯒꯤ ꯃꯔꯤ ꯃꯈꯣꯡ ꯑꯗꯨ ꯊꯤꯗꯣꯛꯀꯗꯕꯅꯤ꯫" ꯇꯣꯏꯖꯥꯃꯒ ꯆꯠꯃꯤꯟꯅꯕ ꯈꯣꯡꯂꯣꯏꯁꯤꯡ ꯑꯗꯨ ꯍꯣꯏ ꯍꯥꯏꯗꯨꯅ ꯈꯨꯝꯃꯤ꯫ ꯃꯥꯒꯤ ꯈꯣꯡꯂꯣꯏꯁꯤꯡ ꯑꯗꯨꯒꯤ ꯃꯔꯛꯇꯒꯤ ꯑꯃꯅ, "ꯆꯦꯡꯂꯧ ꯁꯛꯅ ꯍꯦꯟꯕꯤ, ꯌꯥꯏꯔꯤꯄꯣꯛ ꯊꯝꯕꯥꯜꯅꯨ ꯍꯥꯏꯕ, ꯍꯥꯏꯕ ꯏꯟꯗꯕꯤ ꯄꯣꯂꯣꯏꯗꯤ ꯐꯖꯈꯤꯗꯕꯅꯤ꯫ ꯄꯨꯋꯥꯔꯤꯒꯤ ꯑꯔꯤꯕ ꯂꯃꯥꯏꯗ ꯑꯃꯨꯛ ꯅꯧꯍꯧꯅ ꯅꯨꯖꯥꯁꯤꯒꯤ ꯍꯥꯡꯇꯛꯇ ꯐꯥꯛꯄ ꯇꯥꯔꯤ꯫" ꯉꯥꯔꯤꯌꯥꯟ ꯆꯤꯡꯒꯤ ꯅꯥꯄꯣꯝ ꯍꯥꯏꯇꯕ ꯎꯆꯥ ꯂꯥꯎꯕ ꯄꯔꯦꯡ ꯑꯗꯨꯗ ꯂꯩꯍꯥꯎꯁꯅꯥ ꯑꯃꯗꯤ ꯆꯤꯡꯂꯦꯝꯕ ꯑꯗꯨ ꯂꯦꯞꯄꯤ꯫ ꯃꯃꯥꯏ ꯑꯗꯨ ꯅꯣꯡꯄꯣꯛ ꯑꯣꯟ ꯆꯤꯡꯃꯥꯏꯗꯒꯤ ꯌꯦꯡꯊꯈꯤꯕꯗ ꯎꯔꯤꯕ ꯄꯥꯠ ꯑꯗꯨꯗ ꯃꯤꯠꯌꯦꯡ ꯆꯪꯏ꯫ ꯃꯂꯪꯕꯅ ꯁꯤꯜꯂꯛꯄꯗ ꯎꯆꯥꯟ ꯃꯅꯥꯁꯤꯡ ꯑꯗꯨ ꯂꯦꯡ ꯂꯦꯡ ꯅꯨꯡꯁꯤꯔꯕ ꯃꯦꯡꯂꯕ ꯃꯈꯣꯜ ꯑꯃ ꯏꯇꯣꯞ ꯇꯣꯞꯅ ꯊꯣꯛꯏ꯫ ꯂꯩꯍꯥꯎꯁꯅꯥꯅ, "ꯇꯥ ꯆꯤꯡꯂꯦꯝꯕ, ꯉꯁꯤ ꯑꯩꯅ ꯍꯥꯏꯈꯤꯕ ꯋꯥꯐꯝ ꯑꯗꯨ ꯊꯃꯣꯏꯒꯤ ꯁꯦꯝꯖꯤꯟ ꯁꯥꯖꯤꯟꯕ ꯌꯥꯎꯗ꯭ꯔꯕ ꯆꯤꯔꯣꯜ ꯋꯥꯍꯩ ꯅꯠꯇꯦꯀꯣ꯫ ꯅꯤꯡꯉꯣꯜ ꯑꯣꯏꯕꯤꯒꯤ ꯊꯃꯣꯏꯗ ꯃꯀꯨꯝ ꯃꯊꯥ ꯑꯣꯏꯗꯨꯅ ꯂꯩꯁꯥ ꯇꯝꯂꯛꯄꯒꯤ ꯁꯤꯡꯉꯦ ꯂꯩꯔꯥꯡꯅ ꯌꯦꯜꯂꯛꯄ ꯅꯨꯡꯁꯤꯕ ꯂꯩꯅꯝꯅꯤ꯫ ꯂꯩꯅꯝ ꯑꯁꯤꯕꯨ ꯃꯇꯝ ꯄꯨꯝꯅꯃꯛꯇ ꯆꯨꯞꯁꯤꯟꯗꯨꯅ ꯊꯝꯕꯤꯌꯨꯀꯣ꯫" ꯆꯤꯡꯂꯦꯝꯕꯅ, "ꯑꯩꯁꯨ ꯈꯪꯏ, ꯅꯪꯒꯤ ꯄꯨꯛꯅꯤꯡ, ꯊꯃꯣꯏ, ꯋꯥꯈꯜ ꯑꯍꯨꯝꯒꯤ ꯑꯊꯨꯞꯄꯗ ꯊꯝꯂꯤꯕꯗꯨ꯫ ꯅꯪꯒꯤ ꯅꯨꯡꯁꯤꯕ ꯂꯩꯅꯝꯗꯤ ꯄꯥꯈꯪꯒꯤ ꯊꯃꯣꯏꯗ ꯂꯤꯗꯨꯅ ꯊꯝꯒꯅꯤꯌꯦ꯫ ꯃꯜꯂ ꯃꯜꯂꯒ ꯂꯩꯅꯨꯡꯁꯤ, ꯅꯪꯗꯤ ꯂꯩꯅꯨꯡꯁꯤꯅꯤ꯫" ꯂꯩꯍꯥꯎꯁꯅꯥꯅ, "ꯏꯀꯥꯏ ꯈꯪꯗ ꯄꯂꯥꯟꯕꯤ, ꯏꯔꯥꯡ ꯀꯩꯊꯦꯜ ꯀꯥꯕꯤ, ꯅꯐꯝꯗꯕꯨ ꯑꯣꯏꯔꯤ꯫ ꯑꯗꯨꯕꯨ ꯃꯥꯟꯖ ꯅꯪꯕꯨ ꯂꯣꯌꯨꯝꯕ, ꯂꯝꯈꯦꯠ ꯂꯝꯍꯥꯏꯕꯤ ꯇꯧ ꯉꯝꯕꯤꯅꯤꯗꯤ ꯈꯟꯕꯤꯒꯅꯨꯀꯣ꯫ ꯉꯁꯤ ꯅꯤꯡꯉꯣꯜꯅ ꯄꯟ ꯀꯌꯥ ꯑꯃ ꯂꯥꯟꯊꯣꯛꯂꯒ ꯄꯥꯈꯪ ꯅꯥꯞꯄꯗ ꯅꯥꯆꯣꯜ ꯄꯤꯛꯅ ꯍꯥꯏꯒꯦ ꯈꯜꯂꯤ꯫ ꯑꯩꯅ ꯅꯪꯕꯨ ꯑꯁꯨꯛꯀꯤ ꯃꯇꯤꯛ ꯅꯨꯡꯁꯤꯖꯔꯨꯔꯤ꯫" ꯆꯤꯡꯂꯦꯝꯕꯅ, "ꯅꯪꯒꯤ ꯅꯥꯆꯣꯜ ꯄꯤꯛꯅ ꯍꯥꯏꯔꯛꯄ ꯅꯨꯡꯁꯤ ꯍꯥꯏꯕ ꯋꯥꯍꯩ ꯑꯁꯤꯅ ꯄꯥꯈꯪꯒꯤ ꯊꯃꯣꯏꯗꯗꯤ ꯈꯣꯟꯊꯥꯡ ꯌꯩꯍꯧꯔꯤ꯫" ꯂꯩꯍꯥꯎꯁꯅꯥꯅ, "ꯑꯩꯕꯨ ꯊꯥꯗꯣꯛꯄꯤꯒꯅꯨꯀꯣ꯫" ꯆꯤꯡꯂꯦꯝꯕꯅ, "ꯊꯥꯗꯣꯛꯂꯣꯏꯌꯦ ꯅꯪꯕꯨ ꯀꯩꯗꯧꯅꯨꯡꯗ꯫" ꯑꯁꯨꯝꯅ ꯑꯅꯤ ꯑꯗꯨ ꯋꯥꯔꯤ ꯁꯥꯟꯅꯔꯤꯉꯩ ꯃꯉꯥꯜꯁꯅꯥꯅ, "ꯅꯨꯃꯤꯠ ꯇꯥꯒꯗꯧꯔꯤ, ꯃꯌꯨꯝꯗ ꯍꯟꯅꯕ ꯇꯧꯔꯁꯤ" ꯍꯥꯏꯔꯛꯏ꯫ ꯅꯨꯔꯥ ꯄꯥꯈꯪ ꯑꯅꯤ ꯑꯗꯨ ꯀꯥꯏꯅꯕ ꯃꯇꯝ ꯑꯗꯨ ꯑꯣꯏꯔꯛꯂꯤ꯫ ꯃꯤꯠꯌꯦꯡꯅꯗꯤ ꯆꯠꯍꯟꯅꯤꯡꯗꯦ, ꯊꯃꯣꯏꯅꯗꯤ ꯈꯥꯝꯖꯩ, ꯋꯥꯍꯩꯅꯗꯤ ꯐꯣꯡꯗꯣꯛꯆꯔꯤ꯫ ꯑꯗꯨꯕꯨ ꯃꯇꯝꯅꯗꯤ ꯌꯥꯔꯛꯇ ꯅꯨꯃꯤꯠ ꯑꯗꯨꯃꯒꯤ ꯃꯤꯀꯨꯞ ꯑꯁꯤꯗ ꯑꯔꯣꯏꯕ ꯄꯨꯡꯖꯥ ꯍꯥꯏꯕꯗꯨ ꯑꯣꯏꯈ꯭ꯔꯦ꯫